ꯑꯣꯛ ꯑꯣꯏꯅ ꯐꯖꯅ ꯊꯣꯡꯗꯔꯛꯑꯒꯦ ꯄꯣꯠ ꯑꯝꯇ ꯍꯥꯞꯄꯣꯏꯀꯣ ꯁꯤꯒꯤ ꯇꯤꯜꯍꯧꯒ ꯑꯣꯡꯂꯤ ꯁꯤꯡꯒ ꯈꯇꯪ ꯁꯤꯒ ꯍꯥꯞꯇꯣꯏꯅꯦ ꯍꯥꯎꯗꯣꯏꯅꯤꯀꯣ ꯁꯤ ꯑꯣꯏꯅ ꯊꯣꯡꯖꯔꯒꯦ ꯊꯨꯝ ꯍꯥꯞꯆꯜꯂꯦ ꯇꯤꯜꯍꯧ ꯃꯌꯥꯝꯁꯦ ꯍꯥꯞꯊꯔꯒꯦ ꯂꯣꯏ ꯍꯥꯞꯄꯦꯀꯣ ꯎꯃꯣꯔꯣꯛ ꯍꯥꯞꯆꯤꯟꯖꯔꯛꯀꯦꯕ ꯎꯃꯣꯔꯣꯛ ꯃꯌꯥꯝ ꯚꯤꯗꯤꯑꯣ ꯌꯦꯡꯕꯤꯔꯤꯕ ꯈꯨꯗꯤꯡꯃꯛ ꯊꯥꯒꯠꯆꯔꯤ ꯑꯗꯣ ꯃꯌꯥꯝ ꯉꯁꯤꯗꯤ ꯆꯥꯗꯣꯏꯁꯦ ꯄꯣꯔꯛ ꯆꯥꯃꯜꯂꯦꯗ ꯍꯥꯏꯔꯛꯀꯅꯣ ꯃꯌꯥꯝ ꯉꯁꯤꯗꯤ ꯄꯣꯔꯛ ꯑꯆꯧꯕꯤꯅꯤ ꯆꯥꯔꯛꯇꯣꯏꯁꯦ ꯌꯥꯝ ꯆꯥꯅꯤꯡꯉꯦ ꯃꯌꯥꯝ ꯆꯥꯕ ꯍꯧꯔꯒꯦꯗꯣ ꯃꯣꯔꯣꯛꯀ ꯌꯥꯎꯔꯤꯀꯣ ꯆꯥꯊꯔꯛꯑꯒꯦ ꯉꯝꯕ ꯉꯝꯗꯕ ꯍꯧꯔꯁꯦ ꯊꯥꯎ ꯑꯝꯇ ꯇꯔ ꯁꯤꯒꯁꯦ ꯇꯔ ꯌꯥꯝ ꯊꯤꯅ ꯍꯥꯎꯗꯣꯏꯅꯤꯀꯣ ꯆꯥꯅꯤꯡꯉꯦ ꯁꯤꯒ ꯇꯥꯛ ꯍꯥꯎꯔꯦ ꯀꯨꯏꯔꯦ ꯆꯥꯗꯕ 하왜? 와, 머리 서울에. 와우. 뭔가 ꯃꯌꯥꯝ ꯁꯤꯗ ꯂꯦꯇꯦꯁ ꯐꯖꯅ ꯍꯥꯞꯄ ꯆꯥꯔꯒꯦ
ꯐꯖꯔꯦ ꯄꯣꯝ ꯄꯣꯝ ꯆꯠꯂꯦ ꯀꯦꯞꯁꯨꯜꯁꯦ ꯃꯨꯟꯗꯕꯩ ꯅꯠꯇꯦꯀꯣ ꯃꯌꯥꯝ ꯃꯨꯜꯂ ꯃꯨꯟꯕꯩꯗ 우마 모르겠어요. 막 가나 오면 고사지 가요. Aku ini lama tau gak deh. Berani nih. Unga ba. 모록새 kayno mo tawre haba nakong manungda thupira kayno tawre ꯃꯌꯥꯝ ꯃꯣꯔꯣꯛ ꯁꯥꯃꯟꯗꯅꯅꯦ ꯑꯩ ꯉꯥꯎꯔꯦꯕ ꯃꯣꯔꯣꯛ ꯁꯥꯔꯒ ꯉꯥꯎꯕꯁꯦ ꯉꯁꯤꯅ ꯑꯍꯥꯟꯕꯅꯦ ꯉꯁꯤꯅ ꯑꯍꯥꯟꯕ ꯅꯠꯇꯦ ꯄꯥꯖꯤꯜꯂꯦ ꯍꯥꯎꯁꯨ ꯍꯥꯎꯋꯦ ꯊꯣꯡꯁꯨ ꯍꯥꯎꯋꯦ ꯃꯌꯥꯝ ꯚꯤꯗꯤꯑꯣ ꯂꯣꯏꯁꯟꯖꯔꯒꯦ ꯆꯥꯕꯁꯨ ꯂꯣꯏꯔꯕꯅꯤ ꯌꯥꯝ ꯊꯤꯅ ꯍꯥꯎꯋꯦ ꯃꯌꯥꯝ ꯃꯣꯔꯣꯛ ꯁꯥꯃꯟꯗꯅ ꯁ꯭ꯋꯥꯏꯗ ꯕꯪ ꯁꯥꯔꯒꯗꯤ ꯂꯩꯔꯤꯀꯣ ꯑꯗꯣ ꯃꯌꯥꯝ ꯚꯤꯗꯤꯑꯣ ꯂꯣꯏꯁꯜꯂꯒꯦ ꯃꯊꯪ ꯚꯤꯗꯤꯑꯣ ꯊꯦꯡꯅꯁꯦ ꯃꯊꯪꯗ ꯀꯩ ꯆꯥꯔꯛꯑꯒꯦ ꯍꯥꯏꯕꯗꯣ ꯃꯌꯥꯝ ꯀꯣꯃꯦꯟ ꯇꯧꯕꯤꯔꯝꯃꯣ ꯃꯊꯪ ꯚꯤꯗꯤꯑꯣ ꯊꯦꯡꯅꯔꯁꯦ ꯊꯦꯡꯛ ꯌꯨ